ꯄꯣꯂꯤꯇꯤꯛꯁꯇꯕꯨ ꯀꯗꯥꯏꯗꯒꯤ ꯌꯥꯅ ꯌꯥꯅꯕ ꯆꯠꯂꯗꯤ, ꯌꯥꯅ ꯌꯥꯅꯕ ꯆꯠꯄꯗꯅꯤꯅꯦ ꯉꯁꯤ ꯑꯩꯈꯣꯏ ꯉꯛ ꯌꯧꯅ ꯄꯨꯊꯔꯝꯃꯤꯁꯦ꯫ ꯚꯥꯔꯠ ꯄꯥꯜ ꯍꯤꯡꯒꯠꯂꯦ ꯍꯧꯖꯤꯛ꯫ ꯑꯗꯣ ꯑꯩꯅ ꯏꯆꯥꯅꯨꯄꯤꯗꯨꯗ ꯍꯥꯏꯕꯅꯦ, "ꯀꯔꯝ ꯀꯥꯟꯗ ꯍꯤꯡꯒꯠꯂꯛꯏꯅꯣ?" "ꯍꯟꯗꯛ ꯍꯤꯡꯒꯠꯄꯅꯦ꯫" ꯑꯗꯣ BJP ꯁꯔꯀꯥꯔꯅ ꯍꯤꯡꯒꯠꯄꯅꯦ ꯍꯥꯏꯌꯨꯀꯣ꯫ ꯈꯔ ꯈꯔꯁꯨ ꯄꯟꯕꯤꯁꯦ ꯍꯥꯏꯕꯅꯤꯅ ꯄꯥꯔꯇꯤ꯫ ꯑꯝꯗꯤ ꯑꯩꯈꯣꯏ ꯑꯗꯨꯗ ꯆꯥꯎꯖꯕꯅꯤꯅ꯫ ꯚꯥꯔꯇꯤꯌ ꯖꯅꯇꯥ ꯄꯥꯔꯇꯤ ꯑꯩꯈꯣꯏꯒꯤ ꯁꯔꯀꯥꯔꯁꯤ ꯂꯥꯛꯇ꯭ꯔꯤꯉꯩ ꯃꯃꯥꯡꯗ ꯅꯨꯡꯗꯥꯡ ꯄꯨꯡ 6ꯇ ꯆꯠꯄ ꯉꯝꯅꯔꯝꯕ꯭ꯔꯅꯦ ꯄꯩꯁꯥ ꯄꯨꯔ? ꯅꯤꯡꯁꯤꯡꯕꯤꯌꯨ꯫ ꯌꯥꯝ ꯊꯨꯅ ꯀꯥꯎꯒꯅꯨ, ꯊꯨꯅ ꯑꯃꯨꯛ ꯑꯋꯥꯕ ꯂꯥꯛꯀꯅꯤꯀꯣ꯫ ꯁꯤꯒꯤ ꯄꯣꯠꯁꯤ ꯃꯌꯥꯝ ꯍꯦꯛ ꯀꯥꯎꯋꯦꯕ꯫ ꯑꯩꯈꯣꯏꯒꯤ ꯁꯔꯀꯥꯔꯅ 2017ꯗ ꯂꯥꯛꯇ꯭ꯔꯤꯉꯩꯗ ꯃꯌꯥꯝ ꯏꯚꯤꯅꯤꯡ ꯄꯨꯡ 5, 6ꯇ ꯁꯣꯔꯣꯛꯇ ꯆꯠꯄ ꯉꯝꯅꯔꯝꯕ꯭ꯔꯥ ꯍꯥꯏꯕ? ꯂꯨꯄꯥ 5,000 ꯐꯤꯀꯥꯎꯗ ꯍꯥꯞꯈꯤꯕꯗ ꯅꯤꯄꯥꯗꯣ ꯍꯜꯂꯛꯄ꯭ꯔꯥ ꯍꯜꯂꯛꯇꯕ꯭ꯔꯥ ꯌꯨꯝꯗ? ꯑꯗꯨꯒꯨꯝꯕ ꯐꯤꯕꯝꯗꯨꯗꯒꯤ ꯄꯣꯔꯛꯈꯤꯕ ꯆꯦꯟꯖꯅꯤ ꯉꯁꯤ ꯂꯥꯛꯈꯤ꯫ ꯈꯔ ꯑꯃꯅ ꯑꯌꯨꯛꯇꯒꯤ ꯁꯤ ꯄꯥꯏꯕꯗ ꯆꯈꯥꯎ ꯌꯥꯗꯗꯅ ꯂꯣꯏꯔꯦ꯫ ꯑꯗꯩ ꯈꯔ ꯑꯃꯅ ꯃꯣꯏꯒꯤ ꯁꯤꯗꯣ ꯀꯥꯞꯄ ꯀꯥꯞꯄ ꯇꯧꯕꯗ ꯑꯩꯈꯣꯏꯁꯦ ꯂꯣꯏꯔꯦ꯫ ꯑꯗꯨꯅ ꯑꯩꯈꯣꯏꯁꯦ ꯃꯤ ꯂꯩꯁꯜꯂꯛꯇ꯭ꯔꯕꯅꯤ꯫ ꯅꯨꯄꯥ ꯀꯌꯥꯝ ꯂꯩꯔꯤꯒꯦ ꯌꯦꯡꯉꯣ ꯃꯅꯤꯄꯨꯔꯁꯦ꯫ ꯅꯨꯄꯥ ꯌꯥꯝꯃꯛꯇ꯭ꯔꯕꯅꯤ ꯌꯦꯡꯉꯣ꯫ ꯑꯗꯨ ꯅꯨꯄꯥ ꯌꯥꯝꯃꯛꯇ꯭ꯔꯕꯅꯤꯅ ꯍꯧꯖꯤꯛꯀꯤ ꯅꯨꯄꯤꯁꯨ ꯌꯨ ꯊꯛꯄ ꯍꯧꯔꯛꯑꯦ ꯍꯥꯏ꯫ ꯑꯗ ꯒꯨꯂꯤ ꯆꯥꯕꯁꯨ ꯍꯧꯔꯛꯑꯦ ꯍꯥꯏ꯫ ꯆꯨꯝꯕ꯭ꯔꯥ ꯂꯥꯟꯕ꯭ꯔꯥ ꯈꯪꯗꯦ꯫ ꯊꯦꯡꯅꯕ ꯌꯥꯎꯔꯦ, ꯐꯥꯕ ꯌꯥꯎꯔꯦ꯫ ꯅꯍꯥꯟ ꯀꯪꯂꯥꯄꯥꯠ ꯃꯃꯥꯡꯗ ꯇꯥꯔꯤꯕ ꯅꯨꯄꯤ ꯃꯆꯥꯗꯣ ꯁꯨꯃꯥꯏꯅ ꯇꯧꯔꯒ ꯇꯥꯔꯤ꯫ ꯑꯩꯈꯣꯏ ꯀꯂꯦꯛꯇꯤꯚꯂꯤ ꯑꯩꯈꯣꯏ ꯍꯣꯠꯅꯍꯧꯗ꯭ꯔꯗꯤ ꯑꯩꯈꯣꯏ ꯃꯨꯠꯈꯤꯅꯤꯀꯣ꯫ ꯀꯨꯏꯍꯧꯗꯕꯅꯤ꯫ ꯖꯄꯥꯟꯗ ꯍꯧꯖꯤꯛ ꯑꯉꯥꯡ ꯀꯟꯇ꯭ꯔꯣꯜ ꯇꯧꯔꯨꯕꯗꯒꯤ ꯖꯄꯥꯟꯗ ꯍꯧꯖꯤꯛ ꯃꯤ ꯂꯩꯔꯛꯇꯅ ꯀꯣꯏꯊꯤ ꯊꯤꯔꯤ꯫ Even China, one family one child ꯇꯧꯔꯨꯕꯗꯒꯤ ꯆꯥꯏꯅꯥꯁꯦ ꯍꯧꯖꯤꯛ ꯕꯦꯔꯥ ꯀꯥꯔꯛꯇꯅ ꯑꯃꯨꯛ ꯃꯣꯏ ꯍꯧꯖꯤꯛ ꯆꯦꯟꯖ ꯇꯧꯅꯅꯕꯒꯤ ꯄꯣꯂꯤꯁꯤ ꯂꯧꯔꯛꯏ꯫ ꯑꯃꯦꯔꯤꯀꯥ, ꯉꯔꯥꯡ ꯍꯦꯛ ꯇ꯭ꯔꯝꯞ ꯀꯥꯕ ꯀꯩꯗꯧꯏ ꯌꯦꯡꯉꯨ꯫ ꯀꯅꯥꯒꯤ ꯏꯂꯤꯒꯦꯜ ꯏꯃꯤꯒ꯭ꯔꯦꯟꯠꯁ ꯃꯌꯥꯝꯁꯦ ꯂꯣꯏꯅ ꯐ꯭ꯂꯥꯏꯠꯇ ꯈꯔ ꯍꯥꯞ, ꯇ꯭ꯔꯛꯇ ꯈꯔ ꯍꯥꯞ, ꯁꯤꯐꯥꯏ ꯃꯌꯥꯝꯁꯦ ꯐꯖꯅ ꯂꯦꯡꯍꯜꯂꯒ ꯂꯣꯏ ꯊꯥꯗꯣꯛꯈ꯭ꯔꯦ꯫ ꯑꯩꯈꯣꯏꯗꯤ ꯃꯗꯨ ꯊꯥꯗꯣꯛꯁꯦ ꯍꯥꯏꯔꯕ ꯕꯤꯔꯦꯟ ꯍꯥꯠꯂꯣ, ꯕꯤꯔꯦꯟ ꯍꯥꯠꯂꯣ, ꯏꯂꯤꯒꯦꯜ ꯏꯃꯤꯒ꯭ꯔꯦꯟꯠ ꯈꯟꯗꯣꯛꯁꯦ ꯍꯥꯏꯔꯨꯕ ꯑꯩꯅ ꯕꯤꯔꯦꯟ ꯆꯩꯔꯤ ꯃꯌꯥꯝꯁꯦ꯫ ꯂꯩꯃꯤꯟꯅꯍꯧꯔꯣ ꯅꯣꯏ ꯃꯌꯥꯝ ꯍꯥꯏꯇꯥꯕꯅꯦ꯫ ꯑꯐꯕ ꯊꯕꯛ ꯇꯧꯁꯦ ꯍꯥꯏꯁꯤꯗ ꯀꯔꯤꯒꯤꯅꯣ ꯁꯨꯌꯥ ꯌꯥꯗ꯭ꯔꯤꯁꯦ? ꯑꯩꯈꯣꯏꯁꯦ ꯚꯥꯞ ꯇꯥꯗꯦ꯫ ꯃꯤꯒꯤꯗꯤ ꯇ꯭ꯔꯝꯞ ꯉꯔꯥꯡ ꯂꯥꯛꯄꯒ ꯇꯧꯔꯤꯗꯨ ꯌꯦꯡꯕꯤꯌꯣꯕ ꯍꯧꯖꯤꯛ꯫ ꯄꯨꯔꯥ ꯃꯥꯒꯤ ꯃꯦꯛꯁꯤꯀꯣꯒꯤ ꯋꯦꯁꯇꯔꯟ ꯀꯩꯅꯣꯗꯣ, ꯁꯥꯎꯗꯔꯟ ꯄꯥꯔꯠꯇꯣ ꯑꯦꯃꯔꯖꯦꯟꯁꯤ ꯂꯥꯎꯊꯣꯛꯈ꯭ꯔꯦ꯫ ꯑꯥꯔꯃꯤ ꯐꯨꯠ ꯈꯨꯗꯤꯡꯒꯤ ꯑꯥꯔꯃꯤ ꯊꯝꯃꯦ꯫ ꯁꯤꯗ ꯂꯩꯌꯦ꯫ ꯃꯤꯒꯤꯗꯤ ꯂꯤꯗꯔꯗꯣ ꯑꯗꯨꯃꯥꯏꯅ ꯑꯣꯏꯌꯦꯕ꯫ ꯑꯃꯦꯔꯤꯀꯥꯟ ꯐꯥꯔꯁ ꯂꯣꯏꯅꯃꯛ ꯊꯥꯗꯣꯛꯈ꯭ꯔꯦꯕ꯫ ꯑꯗꯨꯝꯕ ꯏꯂꯤꯒꯦꯜ ꯏꯃꯤꯒ꯭ꯔꯦꯟꯠꯁꯤꯡ ꯂꯧꯗꯕ ꯀꯟꯇ꯭ꯔꯤꯗ ꯃꯥ ꯋꯥꯔꯅꯤꯡ ꯇꯧꯋꯦꯕ꯫ ꯁꯤꯒꯨꯝꯕ ꯂꯤꯗꯔ ꯑꯃ ꯄꯥꯝꯃꯦ ꯑꯩꯈꯣꯏ, ꯂꯤꯗꯔ ꯑꯃ ꯗꯔꯀꯥꯔ ꯂꯩ꯫ ꯄꯣꯂꯤꯇꯤꯛꯁꯇꯕꯨ ꯀꯗꯥꯏꯗꯒꯤ ꯌꯥꯅ ꯌꯥꯅꯕ ꯆꯠꯂꯗꯤ, ꯌꯥꯅ ꯌꯥꯅꯕ ꯆꯠꯄꯗꯅꯤꯅꯦ ꯉꯁꯤ ꯑꯩꯈꯣꯏ ꯉꯛ ꯌꯧꯅ ꯄꯨꯊꯔꯝꯃꯤꯁꯦ꯫ ꯌꯥꯅ ꯌꯥꯅꯕ ꯆꯠꯄ ꯌꯥꯔꯣꯏ꯫ ꯑꯩꯈꯣꯏꯒꯤ ꯕꯖꯥꯔ, ꯏꯝꯐꯥꯜꯁꯦ, ꯁꯤꯇꯤꯁꯦ ꯀꯥꯏ ꯂꯣꯏ ꯈꯪꯕꯤꯕ꯭ꯔꯥ? ꯒꯕꯔꯅꯔ ꯃꯃꯥꯡꯒ PWDꯗ ꯑꯩꯈꯣꯏ ꯁꯤꯇꯤ ꯂꯣꯏꯔꯦ꯫ ꯑꯗꯨꯅ ꯑꯗꯨꯝ ꯑꯇꯩ ꯖꯒꯥꯁꯦ ꯈꯤꯇꯪ ꯁꯨꯌꯦꯡ ꯌꯦꯡꯗꯦꯕ꯫ ꯑꯗꯨꯅ ꯍꯟꯗꯛꯁꯦ ꯑꯩꯅ, ꯑꯩ ꯏꯅꯥꯎꯁꯤꯡ, ꯏꯟꯚꯥꯏꯔꯟꯃꯦꯟꯒꯤꯁꯦ ꯑꯩꯅ ꯌꯥꯝ ꯂꯨꯅ ꯇꯧꯖꯕꯅꯤ꯫ ꯑꯗꯨꯒ ꯑꯩ ꯍꯥꯟꯅ ꯐꯣꯔꯦꯁ ꯏꯟꯚꯥꯏꯔꯟꯃꯦꯟ ꯃꯇꯦꯛ ꯑꯃ ꯄꯥꯏꯖꯔꯝꯃꯤ꯫ ꯃꯗꯩꯗ ꯇꯧꯔꯀꯥꯟꯗ ꯍꯧꯖꯤꯛꯁꯤ ꯀꯅꯥꯒꯤ ꯗꯤꯡꯀꯨ ꯔꯣꯗ ꯌꯦꯡꯕꯤꯌꯣ, ꯗꯤꯡꯀꯨ ꯔꯣꯗꯀꯗꯣ ꯁꯤꯇꯤ ꯃꯥꯜꯂꯝꯅꯦ꯫ ꯐꯖꯅ ꯃꯦꯗꯤꯌꯥꯟꯗꯨ ꯎ ꯊꯥꯍꯜꯂꯦ, ꯂꯩ ꯊꯥꯍꯜꯂꯦ, ꯀꯇꯤꯡ ꯇꯧꯍꯜꯂꯦ, ꯅꯥꯜꯍꯜꯂꯦ, ꯑꯗꯒꯤ ꯎꯔꯤꯄꯣꯛ ꯁꯥꯏꯠ, ꯑꯗꯒꯤ ꯁꯒꯣꯜꯕꯟ ꯁꯥꯏꯠ, ꯃꯦꯗꯤꯌꯥꯟꯒꯤ, ꯔꯣꯗ ꯃꯦꯗꯤꯌꯥꯟꯒꯤ ꯊꯥꯔꯤꯕ ꯎ ꯂꯩ ꯃꯌꯥꯝꯁꯦ ꯑꯩ ꯍꯧꯖꯤꯛ ꯀꯩꯅꯣ ꯂꯣꯏꯅ ꯑꯩꯈꯣꯏꯒꯤ ꯐꯥꯌꯔ ꯕ꯭ꯔꯤꯒꯦꯗꯀꯤ ꯃꯣꯏꯗ ꯑꯣꯔꯗꯔ ꯊꯣꯛꯍꯟꯈ꯭ꯔꯕꯅꯦ꯫ ꯅꯨꯡꯇꯤꯒꯤ ꯏꯚꯤꯅꯤꯡ ꯍꯞꯇꯥ ꯑꯃꯗ ꯑꯃꯨꯛ ꯑꯅꯤꯔꯛ ꯅꯣꯏ ꯏꯁꯤꯡ ꯆꯥꯏꯒꯗꯕꯅꯤ꯫ ꯁꯤꯅ ꯅꯣꯏꯒꯤ ꯀꯝꯄꯅꯤ ꯑꯗꯨꯒꯤ ꯗꯥꯏꯇꯅꯤ, ꯁꯤꯅ ꯑꯗꯨꯒꯤ ꯗꯥꯏꯇꯅꯤ, ꯂꯣꯏꯅ ꯏꯁꯤꯡꯒ ꯆꯥꯏꯍꯜꯂꯤꯕꯅꯤ꯫ ꯑꯗꯨꯅ ꯁꯤ ꯁꯦꯝꯃꯒꯦ꯫ ꯁꯤ ꯉꯔꯥꯡ ꯅꯍꯥꯟꯁꯤ ꯑꯩ ꯉꯁꯤ ꯁꯨꯃꯥꯏꯅ ꯂꯪꯕꯁꯤ ꯂꯪꯒꯗꯧ ꯃꯥꯟꯗꯕꯅꯤ꯫ ꯑꯩ ꯉꯔꯥꯡ ꯕ꯭ꯔꯖꯀꯨꯃꯥꯔꯗ ꯅꯍꯥꯟ ꯂꯥꯎꯕꯅꯦ, "ꯕ꯭ꯔꯖꯀꯨꯃꯥꯔ, ꯑꯩꯅ ꯍꯜꯂꯛꯄ ꯀꯥꯟꯗ ꯅꯪꯗꯣ ꯏꯃꯣꯠ ꯃꯣꯠꯍꯧꯔꯤꯗ ꯅꯪꯗꯧ ꯃꯥꯟꯗꯦ ꯉꯁꯤꯁꯦꯅ"꯫ "ꯑꯦ ꯁꯥꯔ, ꯌꯥꯅꯤꯅ" ꯃꯦꯆꯤꯟ ꯑꯅꯤ ꯇꯧꯔꯒ ꯄꯨꯡꯂꯪ ꯂꯪꯉꯝꯃꯦ꯫ ꯄꯨꯔꯥ ꯐꯨꯝ ꯉꯥꯛꯇꯅꯤ ꯂꯩꯔꯝꯃꯤꯗꯣ ꯃꯌꯥꯝ ꯎꯕꯤꯔꯝꯒꯅꯤ꯫ ꯎꯐꯨꯟ ꯐꯨꯜꯂꯒ ꯀꯥꯡ ꯃꯆꯥ ꯄꯣꯛꯐꯝ ꯑꯣꯏꯅ꯫ ꯑꯗꯣ ꯍꯧꯖꯤꯛꯇꯤ ꯁꯦꯡꯉꯝꯅꯤꯅ ꯃꯌꯥꯝꯗꯣ ꯐꯖꯔꯝꯅꯤꯅ ꯂꯣꯏꯅ ꯑꯩꯈꯣꯏꯒꯤ ꯂꯥꯛꯑꯅꯤ꯫ ꯑꯗꯨꯅ ꯁꯤꯒꯤꯁꯤꯃ ꯐꯖꯅ ꯁꯤꯗꯩꯗ ꯑꯩ ꯉꯁꯥꯏ ꯍꯥꯏꯖꯕ ꯑꯗꯨꯃꯥꯏꯅ ꯑꯩꯈꯣꯏ ꯈꯣꯡꯅ ꯆꯠꯅꯕ ꯂꯝꯕꯤ ꯁꯦꯝꯖꯔꯛꯀꯦ, ꯑꯍꯜ ꯂꯃꯟꯁꯤꯡꯒꯤ ꯀꯩꯅꯣ ꯇꯧꯅꯅꯕ, ꯋꯥꯀꯤꯡ ꯆꯠꯅꯅꯕ ꯃꯐꯝ, ꯑꯗꯒꯤ ꯁꯥꯏꯀ꯭ꯂꯤꯡ ꯇꯧꯅꯅꯕ ꯃꯐꯝ ꯍꯥꯞꯄꯛꯀꯦ꯫ ꯑꯗꯨꯒ ꯑꯣꯄꯟ ꯖꯤꯝ ꯃꯌꯥꯝ ꯁ꯭ꯋꯥꯏ ꯂꯝ ꯆꯤꯟꯕꯅꯤꯅ ꯖꯤꯝꯒꯨꯝꯕ ꯀꯔꯤꯒꯨꯝꯕ ꯁꯥꯟꯅꯕ ꯉꯝꯗꯕꯗꯨ ꯃꯇꯦꯛꯇ ꯑꯣꯄꯟ ꯖꯤꯝꯒꯨꯝꯕ ꯍꯥꯞꯄ ꯀꯥꯟꯗ ꯋꯥꯀꯤꯡ ꯂꯥꯛꯄ ꯈꯣꯠꯄꯗ ꯈꯔ ꯍꯦꯜꯊꯁꯤꯁꯨ ꯑꯗꯨꯒꯤꯁꯨ ꯁꯦꯝꯒꯦꯅ ꯑꯩ ꯌꯥꯝ ꯀꯟꯅ ꯄ꯭ꯂꯥꯟ ꯇꯧꯖꯔꯦ꯫ ꯑꯩꯅ ꯃꯌꯥꯝꯗ ꯍꯥꯏꯖꯅꯤꯡꯕꯁꯦ, ꯃꯇꯝ ꯑꯃꯒꯤ ꯂꯝꯐꯦꯜ ꯄꯥꯠ, ꯃꯇꯝ ꯑꯃꯒꯤ ꯌꯥꯔꯜ, ꯏꯆꯥꯅꯨꯄꯤ ꯑꯃ ꯁꯤꯗꯩꯗ ꯃꯥꯅ ꯇꯧꯔ ꯌꯥꯔꯜ ꯄꯥꯠꯀꯤ ꯀꯣꯟꯕꯤꯔꯩ ꯅꯤꯡꯁꯤꯡꯉꯦ꯫ ꯏꯁꯩꯗ ꯂꯩꯔꯤꯕꯅꯤ, ꯊꯥꯔꯝꯃꯤꯕꯅꯤ꯫ ꯑꯗꯣ ꯌꯥꯔꯜ ꯄꯥꯠꯇꯨꯗꯤ ꯄꯥꯠ ꯑꯣꯏꯗ꯭ꯔꯕꯅꯤꯅ ꯀꯗꯥꯏꯗꯒꯤ ꯀꯣꯟꯕꯤꯔꯩꯅꯣ? ꯂꯣꯏ ꯈꯣꯞꯆꯟꯈ꯭ꯔꯦ, ꯂꯣꯏ ꯐꯨꯟꯖꯟꯈ꯭ꯔꯦ꯫ ꯁꯦꯝꯒꯠꯂꯦ ꯍꯧꯖꯤꯛ, ꯔꯤꯖꯨꯚꯤꯅꯦꯠ ꯇꯧꯔꯦ꯫ ꯌꯥꯔꯜ ꯄꯥꯠ ꯍꯤꯡꯒꯠꯂꯦ ꯍꯧꯖꯤꯛ꯫ ꯑꯗꯣ ꯑꯩꯅ ꯏꯆꯥꯅꯨꯄꯤꯗꯨꯗ ꯍꯥꯏꯕꯅꯤ, "ꯀꯔꯝ ꯀꯥꯟꯗ ꯍꯤꯡꯒꯠꯂꯛꯏꯅꯣ?" "ꯍꯟꯗꯛ ꯍꯤꯡꯒꯠꯄꯅꯤ꯫" "ꯑꯗꯣ BJP ꯁꯔꯀꯥꯔꯅ ꯍꯤꯡꯒꯠꯄꯅꯤ ꯍꯥꯏꯌꯨꯀꯣ"꯫ ꯍꯥ? ꯈꯔ ꯈꯔꯁꯨ ꯄꯟꯕꯤꯁꯤ ꯍꯥꯏꯕꯅꯤꯅ ꯄꯥꯔꯇꯤꯁꯨ꯫ ꯑꯝꯗꯤ ꯑꯩꯈꯣꯏ ꯑꯗꯨꯗ ꯆꯥꯎꯖꯕꯅꯤꯅ꯫ ꯁꯦ ꯂꯝꯐꯦꯜ ꯄꯥꯠ, ꯂꯝꯐꯦꯜ ꯄꯥꯠꯇ ꯍꯧꯖꯤꯛ ꯁꯦꯝꯒꯠꯂꯤꯁꯦ 640 ꯀ꯭ꯔꯣꯔꯁ꯫ ꯑꯃꯨꯛꯇ ꯌꯦꯡꯕꯤꯌꯨꯅꯦ꯫ ꯉꯔꯥꯡ ꯑꯩꯈꯣꯏꯒꯤ ꯑꯣꯅꯔꯦꯕꯜ ꯃꯤꯅꯤꯁꯇꯔ ꯑꯋꯥꯡꯐꯧ ꯆꯠꯂꯒ ꯍꯤ ꯇꯣꯡꯉꯒ ꯆꯠꯄꯗ ꯃꯗ ꯄꯥꯏꯈꯠꯂꯛꯏꯕ ꯎꯆꯦꯛ ꯃꯌꯥꯝ, ꯇꯥꯔꯛꯏꯕ ꯎꯆꯦꯛ ꯃꯌꯥꯝ, ꯑꯅꯧꯕ ꯏꯁꯤꯡꯗꯣ ꯄꯨꯡꯂꯪ ꯂꯪꯉꯦ꯫ ꯑꯗꯣ ꯑꯁꯤꯁꯦ ꯂꯣꯏ ꯈꯣꯞꯆꯜ ꯂꯩꯔꯝꯕꯅꯦ꯫ ꯍꯧꯖꯤꯛꯁꯨ ꯑꯦꯀꯔ 40 ꯑꯃꯗꯤ ꯈꯣꯞꯆꯜꯂ ꯂꯩꯔꯤꯌꯦ꯫ ꯀꯣꯔꯠꯇ ꯆꯦ ꯂꯩꯕ, ꯃꯗꯨ ꯀꯣꯔꯠ ꯍꯦꯛ ꯍꯥꯡꯕ ꯅꯨꯃꯤꯠꯇ ꯑꯍꯤꯡ ꯑꯣꯏꯔꯁꯨ ꯊꯨꯗꯦꯛꯀꯗꯧꯔꯤ꯫ ꯃꯌꯥꯝꯒꯤꯗꯃꯛꯇ ꯁꯦꯝꯒꯗꯧꯔꯤ꯫ ꯑꯩꯒꯤꯔꯣ ꯁꯤꯕꯨ? ꯕꯤꯔꯦꯟꯅ ꯂꯩꯔꯨꯒꯗꯕ ꯖꯒꯥꯔꯣ ꯁꯤꯕꯨ? ꯑꯩꯈꯣꯏ ꯕꯤꯁ꯭ꯋꯖꯤꯠꯀ ꯁ꯭ꯌꯥꯝꯍꯣꯏ ꯂꯩꯒꯗꯕꯔꯣ? ꯃꯌꯥꯝꯒꯤꯅꯤ꯫ ꯑꯁꯤꯒꯤ ꯂꯝꯐꯦꯜ ꯄꯥꯠꯁꯦ ꯂꯩꯕꯅꯦ ꯍꯧꯖꯤꯛ ꯊꯥꯡꯃꯩꯕꯟꯗ ꯏꯁꯤꯡ ꯆꯥꯎꯕ ꯍꯟꯊꯒꯅꯤ, ꯎꯔꯤꯄꯣꯛꯇ ꯏꯁꯤꯡ ꯊꯨꯝꯕ ꯍꯟꯊꯒꯅꯤ, ꯑꯗꯨꯒ ꯑꯗꯨꯋꯥꯏꯗ ꯑꯩꯈꯣꯏꯒꯤ ꯑꯏꯪ ꯑꯁꯥꯒꯤ ꯑꯑꯣꯟꯕ ꯂꯥꯛꯀꯅꯤ꯫ ꯀꯩꯅꯣ ꯌꯥꯎꯔꯤꯌꯦ ꯁꯤꯁꯨ, ꯂꯝꯐꯦꯜꯒꯤꯁꯤꯁꯨ ꯑꯩꯈꯣꯏ ꯁꯨꯃꯥꯏꯅ ꯋꯥꯇꯔ ꯕꯣꯗꯤꯗꯨ ꯂꯩꯔ ꯃꯇꯨꯡꯗ ꯕꯣꯇꯤꯡꯒ ꯊꯥꯗꯗꯣꯔꯤ꯫ ꯊꯣꯡ ꯁꯨꯃꯥꯏꯅ ꯁꯥꯗꯣꯏꯅꯤ꯫ ꯊꯣꯡꯁꯦ ꯑꯩꯈꯣꯏꯒꯤ ꯁꯨꯃꯥꯏꯅ ꯑꯀꯣꯟꯕꯗꯣ, ꯊꯣꯡ ꯑꯗꯨ ꯁꯥꯔꯀꯥꯟꯗ ꯃꯈꯥꯗ ꯍꯤ ꯂꯥꯟꯗꯣꯏꯅꯤ꯫ ꯄꯨꯔꯥ ꯂꯣꯏꯅ ꯄ꯭ꯔꯣꯖꯦꯛ ꯇꯧꯈ꯭ꯔꯕꯅꯤ꯫ ꯑꯩꯈꯣꯏ ꯃꯅꯤꯄꯨꯔꯤꯁꯤꯡꯅ ꯂꯥꯏꯐ ꯂꯩꯔꯛꯇ꯭ꯔꯤꯁꯦ ꯀꯨꯏꯔꯦꯗꯅ꯫ Armed Forces Special Power Actꯀꯤ ꯃꯈꯥꯗ ꯏꯃꯨꯡ ꯆꯪ ꯆꯪꯗꯅ ꯀꯥꯡꯈꯟ ꯍꯥꯏꯗꯣꯛ ꯍꯥꯏꯗꯣꯛꯑꯒ ꯐꯨꯕꯒ ꯀꯥꯎꯕꯒ ꯅꯦꯠꯄꯒ ꯐꯥꯔ ꯐꯥꯔꯒ ꯍꯥꯠꯄꯒ ꯇꯧꯕꯒ ꯑꯗꯨꯒꯤ ꯂꯥꯏꯐꯅꯤꯅ ꯑꯩꯈꯣꯏ ꯂꯥꯛꯈ꯭ꯔꯤꯁꯦ꯫ ꯚꯥꯔꯇꯤꯌ ꯖꯅꯇꯥ ꯄꯥꯔꯇꯤ ꯑꯩꯈꯣꯏꯒꯤ ꯁꯔꯀꯥꯔꯁꯤ ꯂꯥꯛꯇ꯭ꯔꯤꯉꯩ ꯃꯃꯥꯡꯗ ꯅꯨꯡꯗꯥꯡ ꯄꯨꯡ 6ꯇ ꯆꯠꯄ ꯉꯝꯅꯔꯝꯕ꯭ꯔꯅꯦ ꯄꯩꯁꯥ ꯄꯨꯔꯒ? ꯅꯤꯡꯁꯤꯡꯕꯤꯌꯨ, ꯌꯥꯝ ꯊꯨꯅ ꯀꯥꯎꯒꯅꯨ, ꯊꯨꯅ ꯑꯃꯨꯛ ꯑꯋꯥꯕ ꯂꯥꯛꯀꯅꯤꯀꯣ꯫ ꯁꯤꯒꯤ ꯄꯣꯠꯁꯤ ꯃꯌꯥꯝ ꯍꯦꯛ ꯀꯥꯎꯋꯦꯕ꯫ ꯑꯩꯈꯣꯏꯒꯤ ꯁꯔꯀꯥꯔꯅ 2017ꯗ ꯂꯥꯛꯇ꯭ꯔꯤꯉꯩꯗ ꯃꯌꯥꯝ ꯏꯚꯤꯅꯤꯡ ꯄꯨꯡ 5, 6ꯇ ꯁꯣꯔꯣꯛꯇ ꯆꯠꯄ ꯉꯝꯅꯔꯝꯕ꯭ꯔꯥ ꯍꯥꯏꯕ? ꯂꯨꯄꯥ 5000 ꯐꯤꯀꯥꯎꯗ ꯍꯥꯞꯈꯤꯕꯗꯣ ꯅꯤꯄꯥꯗꯣ ꯍꯜꯂꯛꯄ꯭ꯔꯥ ꯍꯜꯂꯛꯇꯕ꯭ꯔꯥ ꯌꯨꯝꯗ? ꯑꯗꯨꯒꯨꯝꯕ ꯐꯤꯕꯝꯗꯨꯗꯒꯤ ꯄꯣꯔꯛꯈꯤꯕ ꯆꯦꯟꯖꯅꯤ ꯉꯁꯤ ꯂꯥꯛꯈꯤ꯫